ꯁꯤꯗ ꯌꯥꯝ ꯊꯤ ꯅꯛꯅꯀꯣ ꯈꯪꯕ꯭ꯔꯥ, ꯀꯣꯚꯤꯗ-19 ꯄꯣꯖꯤꯇꯤꯚ ꯑꯣꯏꯕ ꯄꯦꯁꯦꯟ ꯑꯃ ꯂꯩꯌꯦ꯫ ꯌꯨꯝ ꯆꯠꯆꯔꯝꯃꯁꯨ ꯐꯒꯗꯕꯅꯤ꯫ ꯗꯥꯎ ꯌꯥꯗꯦ꯫ I just want a bag, like a old lady. But smoking, I don't know papers, pass that 808. That don't, don't shake her. I'm grinding like a pro skater. Baby mama bugging, I'm so quick to hit ignore. Beaucoup bitches in my bed. I got scales all on my floor. I got money on the line, plus I'm clocking it. Kissing bitches, all them bitches go explore. ꯅꯨꯔꯥꯕꯤ ꯗ ꯚꯔꯖꯤꯟ ꯑꯩꯒꯤ ꯂꯥꯏꯐꯀꯤ ꯑꯍꯥꯟꯕ ꯐꯥꯔꯁ ꯔꯦꯗ ꯀꯥꯔꯄꯦꯠ ꯏꯟꯚꯥꯏꯠ ꯇꯧꯔꯛꯈꯤꯕ ꯃꯣꯏꯒꯤ ꯄ꯭ꯔꯤꯃꯤꯌꯔꯒꯤ ꯁꯣ ꯅꯨꯃꯤꯠꯇꯣ, ꯑꯗꯨꯒꯤ ꯅꯨꯃꯤꯠꯇꯨꯗ ꯌꯥꯝ ꯊꯤꯅ ꯅꯨꯡꯁꯤꯈꯤꯕ ꯅꯨꯃꯤꯠꯅꯤ꯫ ꯁꯤꯒꯤ ꯅꯨꯃꯤꯠꯁꯤꯗꯅꯦ ꯑꯩꯈꯣꯏꯒꯤ ꯃꯤꯔꯥꯃꯦꯟ ꯀꯥꯡꯕꯨ ꯑꯗꯨ ꯊꯦꯡꯅꯈꯤꯕꯗꯣ, ꯑꯗꯨꯒ ꯃꯌꯥꯝꯒꯤ ꯁꯞꯄꯣꯔꯠꯇꯒꯤꯅꯤꯀꯣ ꯁꯨꯃꯥꯏꯅꯒ ꯏꯟꯚꯥꯏꯠꯀ ꯂꯥꯛꯑꯒ ꯆꯠꯄꯒ ꯐꯪꯉꯤꯁꯦ꯫ ꯅꯠꯇ ꯇꯥꯔꯗꯤ ꯍꯥꯟꯅ ꯆꯦꯅꯦꯜꯒ ꯍꯥꯡꯂꯤꯉꯩꯗꯒ ꯂꯩꯔꯝꯃꯤꯕ ꯂꯥꯏꯐ ꯁ꯭ꯇꯥꯏꯜꯁꯤꯗꯤ ꯑꯩꯒꯤꯁꯤꯗꯤ꯫ ꯑꯣꯀꯦ, ꯁꯤꯒꯤ ꯋꯥꯔꯤ ꯂꯥꯛꯏꯁꯦ ꯒꯥꯏꯁ, ꯅꯨꯔꯥꯕꯤ ꯗ ꯚꯔꯖꯤꯟ ꯍꯥꯏꯁꯦ, ꯁꯤꯁꯦ ꯁꯤꯟ ꯇꯤꯚꯤ ꯄ꯭ꯂꯦ ꯁ꯭ꯇꯣꯔꯗꯁꯨ ꯑꯗꯨꯝ ꯐꯪꯕꯅꯤꯀꯣ꯫ ꯁꯤꯒꯤ ꯑꯦꯞꯁꯤꯗ ꯗꯦꯠ 30 ꯅꯨꯃꯤꯠꯁꯤꯗ ꯍꯥꯞꯀꯠꯂꯛꯑꯅꯦꯕ꯫ ꯗꯦꯠ 30 ꯍꯥꯏꯁꯦ ꯉꯁꯤ 29ꯗ ꯅꯝꯕꯅꯦ, ꯑꯩ ꯚꯤꯗꯤꯑꯣꯁꯦ ꯑꯦꯗꯤꯠ ꯇꯧꯕ ꯈꯣꯠꯄꯒ ꯗꯦꯠ 30 ꯅꯨꯃꯤꯠꯇ ꯊꯥꯒꯠꯂꯛꯑꯅꯤ꯫ ꯅꯣꯏꯒꯤꯗꯗꯤ ꯉꯁꯤ ꯑꯣꯏꯗꯣꯏꯅꯦ, ꯑꯩꯒꯤꯗꯅ ꯍꯌꯦꯡ꯫ ꯑꯗꯨꯒ ꯃꯈꯣꯏꯒꯤ ꯁꯤꯟ ꯇꯤꯚꯤꯁꯤꯗꯀꯣ ꯑꯇꯣꯞꯄ ꯃꯅꯤꯄꯨꯔꯒꯤ ꯐꯤꯆꯔ ꯐꯤꯂꯝꯒꯨꯝꯕ ꯑꯗꯨꯝ ꯃꯈꯥ ꯇꯥꯅ ꯊꯥꯒꯠꯂꯛꯈꯤꯅꯤ꯫ ꯊꯥꯒꯠꯂꯒꯁꯨ ꯈꯔ ꯂꯩꯔꯝꯅꯦ꯫ ꯁꯤꯒꯤ ꯁꯤꯝ ꯅꯠꯇꯦ, ꯐꯤꯂꯝ ꯅꯠꯇꯦꯀꯣ, ꯋꯦꯕ ꯁꯤꯔꯤꯁ ꯑꯃ ꯑꯣꯏꯗꯣꯏꯅꯤꯀꯣ꯫ ꯁꯤꯒꯤ ꯋꯦꯕ ꯁꯤꯔꯤꯁꯁꯤꯒꯤ ꯅꯨꯡꯉꯥꯏꯕꯁꯦ, ꯃꯄꯥꯟꯂꯣꯝ ꯍꯥꯏꯗꯤ ꯏꯟꯗꯤꯌꯥꯒꯤ ꯃꯅꯨꯡ ꯅꯠꯇꯦꯀꯣ, ꯏꯟꯗꯤꯌꯥꯒꯤ ꯋꯥꯡꯃꯗ ꯂꯩꯕ ꯐꯣꯔꯦꯟ ꯀꯟꯇ꯭ꯔꯤꯒꯤ ꯃꯤꯒ ꯄꯨꯟꯅ ꯇꯥꯏ ꯑꯞ ꯇꯧꯃꯤꯟꯅꯔꯦꯗꯅꯀꯣ, ꯇꯣꯠꯈꯥꯏꯅꯔꯒ ꯈꯪꯕ꯭ꯔꯥ, ꯅꯝꯕ ꯋꯦꯕ ꯁꯤꯔꯤꯁ ꯑꯃꯅꯤ꯫ ꯇꯣꯞ ꯇꯣꯞꯄ ꯑꯅꯧꯕ ꯃꯍꯥꯎ ꯑꯃꯒꯤ ꯋꯥꯔꯤꯅꯦ꯫ ꯃꯈꯣꯏꯒꯤ ꯚꯤꯗꯤꯑꯣ ꯈꯨꯅꯝ, ꯃ꯭ꯌꯨꯖꯤꯛ ꯀꯝꯄꯣꯖ ꯈꯨꯇꯧ, ꯑꯗꯨꯒ ꯁꯤꯗ ꯆꯠꯄꯗ ꯅꯨꯡꯉꯥꯏꯈꯤꯕ ꯄꯣꯠꯇꯣ, ꯑꯗꯨꯗꯣ ꯑꯩꯒꯤ ꯑꯅꯧꯕ ꯁꯕꯁꯀ꯭ꯔꯥꯏꯕꯔ ꯑꯣꯏꯔꯗꯤ ꯈꯪꯉꯝꯈꯤꯔꯣꯏ꯫ ꯑꯩ ꯍꯣꯔꯦꯟ ꯂꯣꯏꯔꯛꯄꯗ ꯑꯗꯨꯝ ꯊꯣꯛꯂꯛꯑꯅꯤ, ꯀꯗꯥꯏꯗ ꯊꯣꯛꯂꯛꯇꯣꯏꯅꯣ ꯑꯗꯣ ꯃꯌꯥꯝꯅ ꯈꯪꯉꯝꯃꯅꯤ꯫ ꯑꯗꯣ ꯑꯔꯤꯕ ꯁꯕꯁꯀ꯭ꯔꯥꯏꯕꯔ ꯑꯣꯏꯔꯒꯗꯤ ꯍꯥꯟꯅ ꯈꯪꯉꯝꯃꯒꯅꯤ꯫ ꯑꯗꯨꯒꯤ ꯚ꯭ꯂꯣꯛꯇꯨꯁꯨ ꯑꯗꯨꯝ ꯊꯥꯒꯠꯄꯅꯦꯕ꯫ I'm feeling way up. I stay up. Put your bitch on my Snapchat while I f my makeup. She wanna check. ꯉꯁꯤꯗꯤ ꯍꯤꯟꯖꯥꯡ ꯊꯣꯡꯕꯁꯦ ꯕꯤꯠ ꯊꯤ ꯂꯩꯇ꯭ꯔꯦꯕ, ꯊꯤ ꯇꯜꯂꯦꯕ꯫ ꯑꯗꯨꯅ ꯆꯥꯛꯁꯦ ꯊꯣꯡꯗꯣꯛꯑꯦ, ꯑꯗꯨ ꯂꯣꯏꯔꯒ ꯉꯧꯊꯣꯛꯑꯒ ꯆꯥꯔꯕ꯫ ꯆꯥꯗ꯭ꯔꯤ, ꯆꯥꯗꯣꯔꯦ꯫ ꯀꯝ ꯇꯧꯋꯤꯗ ꯃꯍꯥꯎꯁꯦ꯫ ꯄꯥꯔꯇꯤ ꯊꯨꯝ ꯊꯥꯛꯑꯝꯗ꯭ꯔꯤꯅꯦ, ꯊꯨꯝ ꯊꯥꯛꯄ ꯀꯥꯎꯔꯦꯅꯦ꯫ ꯅꯨꯡꯁꯥꯁꯦ ꯁꯨꯠꯇ ꯁꯥꯒꯠꯂꯛꯑꯦ, ꯑꯗꯨꯅ ꯑꯩꯈꯣꯏ ꯗꯣꯟꯆꯥꯏꯗ ꯆꯠꯅꯕ ꯇꯧꯔꯁꯤ꯫ ꯁꯤ ꯖꯤ ꯁꯣꯛꯁꯦ ꯁꯤꯗꯕ ꯀꯨꯏꯔꯦ꯫ ꯁꯤ ꯃꯥꯏ ꯗꯤꯖꯤꯇꯦꯜꯒꯤ ꯃꯤꯇꯔꯁꯦ ꯁꯤꯗꯤ ꯆꯠꯂꯦꯕꯀꯣ, ꯑꯗꯨꯒ ꯁꯤꯒꯤ ꯄꯨꯡꯒꯤ ꯑꯃ ꯃꯤꯇꯔꯁꯦ ꯁꯤꯗꯤ ꯆꯠꯇ꯭ꯔꯦꯕ꯫ ꯁꯤ ꯕꯦꯇ꯭ꯔꯤ ꯁꯤꯔꯦ, ꯑꯗꯣ ꯕꯦꯇ꯭ꯔꯤ ꯁꯤꯟꯗꯕꯤꯗ ꯑꯗꯨꯝ ꯊꯝꯃꯝꯅꯦꯕ꯫ ꯑꯃ ꯌꯥꯔꯤꯉꯩ ꯍꯣꯏꯗ ꯁꯤꯖꯟꯈꯤꯒꯦꯗ, ꯁꯤꯗꯕ ꯀꯨꯏꯔꯦ, ꯌꯥꯝ ꯊꯤꯅ ꯅꯨꯡꯁꯤꯌꯦꯕ꯫ ꯒꯤꯐ ꯇꯧꯔꯛꯄꯅꯦꯕ, ꯂꯩꯕ ꯅꯠꯇꯕꯅꯤꯅ ꯄꯥꯝꯃꯨꯗꯅ ꯐꯖꯅ ꯊꯝꯕꯅꯤ꯫ ꯑꯩꯈꯣꯏ ꯎꯔꯤꯄꯣꯛꯀꯤ ꯁꯤ ꯗ꯭ꯔꯦꯟ ꯆꯟꯈꯠ ꯂꯩꯔꯝꯃꯦꯅꯦ꯫ ꯑꯩꯗꯤ ꯁꯤꯒꯤꯁꯦ ꯈꯤꯇꯪ ꯆꯟꯕꯁꯤꯗꯕꯀꯣ, ꯑꯩꯅ ꯈꯜꯂꯤꯁꯤꯅ ꯃꯈꯣꯏ ꯌꯨꯝꯒꯤ ꯃꯤ ꯄ꯭ꯔꯥꯏꯚꯦꯠꯀꯤ ꯆꯜꯂꯦꯔꯥ ꯍꯥꯏꯔꯒ ꯑꯇꯣꯞꯄꯗ ꯆꯜ ꯂꯩꯔꯝꯃꯦ꯫ ꯆꯍꯤ 5ꯃꯨꯛꯇꯤ ꯐꯥꯔꯝꯃꯅꯦꯕ ꯑꯩꯅ ꯁꯤꯗ ꯎꯔꯤꯄꯣꯛꯇ ꯂꯩꯔꯛꯏꯁꯦ꯫ ꯑꯩꯅ ꯂꯩꯕꯗꯒꯤꯗꯤ ꯑꯍꯥꯟꯕꯅꯤ꯫ ꯍꯞꯇꯥꯃꯨꯛꯀꯤ ꯃꯃꯥꯡꯗ ꯈꯪꯕ꯭ꯔꯥ, ꯁꯤꯗ ꯌꯥꯝ ꯊꯤꯅ ꯅꯛꯑꯦ꯫ ꯑꯩꯈꯣꯏ ꯗꯣꯝꯆꯥꯍꯣꯏꯗꯒꯤ ꯀꯣꯟꯊꯣꯡ ꯃꯔꯤꯃꯨꯛꯇꯪ ꯂꯥꯜꯂꯒ ꯑꯣꯏꯔꯝꯅꯤ꯫ ꯑꯁꯤꯗ ꯀꯣꯚꯤꯗ-19 ꯄꯣꯖꯤꯇꯤꯚ ꯑꯣꯏꯕ ꯃꯤꯑꯣꯏ ꯑꯃ ꯌꯥꯎꯔꯛꯄ ꯍꯥꯏꯇꯥꯔꯦꯀꯣ꯫ ꯑꯩ ꯍꯟꯗꯛ ꯌꯨꯝ ꯆꯠꯀꯦꯗꯤ ꯌꯨꯝ ꯆꯠꯄ ꯌꯥꯏꯑꯕ, ꯌꯥꯝ ꯊꯤꯅ ꯌꯥꯏꯑꯕ, ꯅꯪꯉꯦꯕ꯫ ꯑꯩꯈꯣꯏ ꯃꯃꯥꯁꯨ ꯂꯥꯛꯑꯝꯃꯦꯕ, ꯑꯕꯣꯛ ꯂꯩꯇꯕ ꯈꯣꯠꯇꯕꯒꯤ ꯆꯠꯊꯣꯛ ꯆꯠꯁꯤꯟ ꯇꯧꯕꯗꯣ꯫ ꯑꯗꯨꯗ ꯑꯩꯅ ꯁꯤꯗ ꯂꯩꯍꯧꯒꯦꯅ ꯂꯩꯍꯧꯕꯅꯦꯕ꯫ ꯑꯗꯨꯗ ꯑꯗꯨꯝ ꯃꯈꯣꯏ ꯃꯌꯥꯝ ꯅꯨꯡꯁꯤꯕꯤꯕ ꯃꯤꯑꯣꯏꯁꯤꯡꯅ ꯍꯥꯏꯔꯛꯄ ꯍꯥꯏꯇꯥꯔꯦ, "ꯑꯁ, ꯅꯪ ꯌꯨꯝ ꯆꯠꯆꯔꯝꯃꯗꯤ ꯐꯒꯗꯕꯅꯦ, ꯌꯨꯝꯗ ꯂꯥꯛꯑꯝꯃꯗꯤ ꯐꯒꯗꯕꯅꯦ, ꯅꯪ ꯑꯗꯨꯗ ꯂꯩꯔꯀꯥꯟꯗ ꯅꯗꯥꯎ ꯌꯥꯗꯦꯗꯣ, ꯑꯅꯥꯕ ꯂꯩꯁꯜꯂꯛꯑꯦ꯫" ꯑꯗꯨꯒ ꯑꯩꯁꯨ ꯈꯜꯂꯦꯕ, ꯅꯪꯉꯕ꯭ꯔꯥ ꯍꯥꯏꯅ ꯈꯨꯗꯣꯡ ꯊꯤꯕꯁꯦ꯫ ꯑꯗꯨꯕꯨ ꯂꯥꯏꯕꯛ ꯐꯕ ꯍꯥꯏꯇꯥꯔꯦ, ꯃꯣꯏꯒ ꯅꯛꯅꯔꯨꯕ ꯈꯣꯠꯂꯨꯕ ꯏꯃꯨꯡ ꯃꯅꯨꯡꯒꯤ ꯃꯤꯑꯣꯏꯁꯤꯡ ꯇꯦꯁ ꯇꯧꯔꯨꯕ ꯃꯇꯝꯗꯗꯤꯀꯣ, ꯅꯦꯒꯦꯇꯤꯚ ꯂꯣꯏ ꯑꯣꯏꯔꯝꯃꯦꯕ꯫ ꯃꯍꯥꯛꯅꯁꯨ ꯆꯦꯛꯁꯤꯟ ꯊꯧꯔꯥꯡ ꯑꯗꯨꯝ ꯉꯥꯛꯆꯕꯖꯥꯠꯅꯦ, ꯌꯨꯝꯗ ꯂꯩꯇꯥꯔꯁꯨ ꯍꯣꯝ ꯀ꯭ꯋꯥꯔꯦꯟꯇꯥꯏꯟꯒꯤ ꯃꯑꯣꯡꯗ ꯂꯩꯕꯖꯥꯠꯅꯦ꯫ ꯑꯗꯨꯅ ꯀꯅꯥꯝꯇ ꯁꯟꯗꯣꯛꯑꯝꯗꯦ꯫ ꯑꯗꯨꯅ ꯑꯣꯀꯦ, ꯆꯥ ꯍꯥꯟꯅ ꯊꯛꯎꯁꯤꯔꯣ? ꯑꯗꯨꯒ ꯍꯧꯖꯤꯛꯅ ꯑꯃꯨꯛ ꯀꯃꯥꯏꯅ ꯇꯧꯒꯦ ꯍꯥꯏꯕ ꯃꯇꯝꯗ ꯈꯪꯕ꯭ꯔꯥ, ꯑꯩꯈꯣꯏꯒꯤ ꯌꯨꯝꯗꯣ ꯆꯨꯔꯆꯥꯟꯄꯨꯔꯒꯤꯗꯨꯅꯤꯀꯣ, ꯑꯗꯨꯒꯤ ꯌꯨꯝꯒꯤ ꯍꯦꯛ ꯊꯪꯅꯕꯗ ꯃꯤꯑꯣꯏ ꯑꯃ ꯄꯣꯖꯤꯇꯤꯚ ꯑꯣꯏꯈꯠꯂꯛꯄꯤꯅꯦꯃꯤ꯫ ꯑꯗꯨꯗꯅ ꯑꯃꯨꯛ ꯃꯌꯥꯝꯅ ꯑꯃꯨꯛ ꯀꯩ ꯍꯥꯏꯅꯩ ꯈꯪꯕ꯭ꯔꯥ? "ꯑꯁ, ꯅꯪ ꯂꯥꯏꯕꯛ ꯐꯩ, ꯅꯪ ꯗꯥꯎ ꯌꯥꯏ, ꯆꯠꯍꯧꯗꯕ ꯈꯣꯠꯍꯧꯗꯕ" ꯍꯥꯏꯅ꯫ ꯍꯧꯖꯤꯛ ꯀꯟꯇꯦꯟꯃꯦꯟ ꯖꯣꯟ ꯂꯥꯎꯊꯣꯛꯈ꯭ꯔꯦꯕ, ꯆꯠꯄ ꯈꯣꯠꯄ ꯊꯣꯛꯄ ꯑꯝꯇ ꯌꯥꯗ꯭ꯔꯦ, ꯂꯝꯕꯤ ꯅꯨꯡ ꯊꯤꯡꯖꯤꯟꯕ ꯍꯧꯈ꯭ꯔꯦ꯫ ꯁꯨꯃꯥꯏꯅ ꯏꯆꯦ ꯑꯣꯏꯅ ꯄꯣꯔꯛꯑꯒ ꯂꯧꯈꯠꯄꯩ ꯊꯧꯔꯝ ꯄꯥꯡꯊꯣꯛꯑ ꯂꯩꯔꯦ꯫ ꯁꯤꯗ ꯑꯩꯅ ꯍꯥꯏꯅꯤꯡꯉꯤꯕ ꯄꯣꯏꯟꯁꯦ ꯑꯇꯩ ꯀꯩꯝ ꯅꯠꯇꯦꯗ, ꯍꯥꯏꯗꯤ ꯉꯁꯤ ꯋꯥꯈ꯭ꯔꯦꯅꯀꯣ, ꯍꯌꯦꯡ ꯋꯥꯅꯤ ꯍꯥꯏꯅ ꯅꯤꯡꯍꯟꯅꯕ ꯇꯧꯕꯁꯦ ꯐꯠꯇꯦꯕ꯫ ꯑꯗꯨꯒ ꯉꯔꯥꯡ ꯋꯥꯈꯤꯕꯩꯗꯃꯛꯇ ꯉꯁꯤꯁꯨ ꯑꯗꯨꯝ ꯀꯞꯀꯅꯤ ꯍꯥꯏꯕꯗꯣ, ꯑꯗꯨꯁꯨ ꯑꯃꯨꯛ ꯌꯥꯝ ꯊꯤ ꯂꯥꯜꯂꯦꯕ꯫ ꯍꯌꯦꯡ ꯀꯩ ꯂꯥꯛꯀꯅꯦꯕ ꯇꯝꯕ ꯉꯝꯗꯦꯕ꯫ ꯗꯥꯎ ꯌꯥꯗꯦ ꯍꯥꯏꯁꯦ ꯂꯣꯟꯌꯥꯟꯅ ꯅꯠꯇ꯭ꯔꯒ ꯑꯩꯈꯣꯏ ꯑꯁꯦꯡꯕ ꯂꯣꯜꯂ ꯈꯪꯗ꯭ꯔꯦꯅꯦ꯫ ꯗꯁꯥꯁꯤꯗꯤ ꯂꯣꯟꯌꯥꯟꯅꯤ ꯈꯪꯉꯦꯕ, ꯗꯁꯥꯒꯤ ꯃꯍꯨꯠꯇ ꯈꯨꯗꯣꯡꯊꯤꯕ ꯍꯥꯏꯒꯗꯧꯕꯅꯦꯕ꯫ ꯑꯗꯣ ꯗꯥꯎ ꯌꯥꯗꯦ ꯁꯤꯗꯤ꯫